ꯃꯌꯥꯝ ꯄꯨꯝꯅꯃꯛꯄꯨ ꯈꯨꯔꯨꯝꯖꯔꯤ꯫ ꯑꯩ ꯎꯕꯗ ꯃꯌꯥꯝꯁꯤꯗꯤ ꯄꯦꯜꯂꯝꯃꯅꯤ, ꯌꯦꯡꯅꯤꯡꯗ꯭ꯔꯦꯅ ꯀꯣ꯫ ꯑꯗꯨꯕꯨ ꯑꯩꯒꯤ ꯑꯄꯥꯝꯕ ꯑꯣꯄꯤꯅꯤꯌꯟꯗꯨꯅꯦ ꯐꯣꯡꯗꯣꯛꯆꯔꯤꯕꯁꯦ꯫ ꯂꯩꯍꯧꯔꯤꯕ ꯈꯨꯡꯒꯪꯒꯤ ꯃꯅꯨꯡ ꯆꯪꯁꯤꯜ ꯆꯪꯁꯤꯜ ꯂꯩꯍꯧꯔꯤꯕ ꯃꯌꯥꯝ, ꯆꯥꯅꯤꯡꯉꯥꯏ ꯊꯛꯅꯤꯡꯉꯥꯏ ꯂꯩꯍꯧꯗ꯭ꯔꯤꯕ, ꯑꯗꯨꯒ ꯑꯃꯨꯛ ꯆꯦꯡ ꯀꯦꯖꯤ ꯃꯈꯥꯏ ꯑꯃꯈꯛ ꯋꯥꯟꯕ ꯉꯝꯍꯧꯗꯅ ꯂꯩꯍꯧꯔꯤꯕ ꯃꯌꯥꯝꯗꯣ, ꯃꯗꯨ ꯎꯔꯨꯕꯗ, ꯃꯗꯨ ꯄꯨꯂꯞ ꯆꯤꯡꯁꯤꯜꯂꯨꯕꯗ ꯊꯃꯣꯏꯁꯦ ꯄꯨꯕ ꯌꯥꯗꯦꯕ꯫ ꯀꯔꯤꯒꯨꯝꯕ ꯀꯣꯔꯣꯅꯥ ꯚꯥꯏꯔꯁꯁꯦ ꯋꯥꯔꯜꯒꯤ ꯑꯣꯏꯅ, ꯄ꯭ꯔꯤꯊꯤꯕꯤꯒꯤ ꯑꯣꯏꯅ ꯃꯤ ꯑꯃ ꯃꯊꯟ ꯁꯨꯁꯥꯏꯠ ꯇꯧꯍꯜꯂꯒ ꯃꯩ ꯊꯥꯔꯒ ꯃꯥꯗꯣ ꯁꯤꯍꯟꯕ ꯇꯥꯔꯒꯗꯤ ꯐꯔꯅꯤ ꯍꯥꯏ ꯇꯥꯔꯗꯤ ꯑꯩ ꯆꯣꯡꯊꯣꯛꯀꯦ꯫ ꯃꯗꯨꯁꯨ ꯑꯣꯏꯕ ꯅꯠꯇꯦꯗꯅꯀꯣ꯫ ꯈꯪꯗꯦ, ꯌꯥꯝ ꯋꯥꯏ ꯃꯌꯥꯝꯒꯤ ꯈꯟꯕꯗ꯫ 4,50,000 ꯋꯥꯔꯜꯒꯤ ꯑꯣꯏꯅ ꯀꯟꯐꯥꯔꯝ ꯑꯣꯏꯈ꯭ꯔꯕꯅꯤ꯫ 20,000ꯅ ꯁꯤꯔꯕꯅꯦ ꯍꯧꯖꯤꯛꯁꯦ꯫ ꯏꯇꯥꯂꯤꯒꯤ ꯑꯣꯏꯅ 7,000 ꯁꯤꯔꯕꯅꯦ꯫ 60,000 ꯀꯟꯐꯥꯔꯝ ꯑꯣꯏꯈ꯭ꯔꯕꯅꯦ꯫ ꯏꯇꯥꯂꯤꯒꯤ 6 ꯀ꯭ꯔꯣꯔ, ꯑꯣꯟꯂꯤ 6 ꯀ꯭ꯔꯣꯔ ꯄꯣꯄꯨꯂꯦꯁꯟ ꯂꯩꯕꯒꯤ ꯃꯅꯨꯡꯗ 7,000 ꯁꯤꯈ꯭ꯔꯕꯅꯦꯕ꯫ ꯑꯦꯛꯖꯥꯝꯄꯜ ꯑꯣꯏꯅ ꯑꯩꯈꯣꯏ ꯃꯅꯤꯄꯨꯔꯁꯦ ꯃꯁꯤꯗꯩꯁꯤꯗ ꯄꯨꯁꯟꯁꯦꯕ꯫ ꯇꯨꯖꯨꯡꯕ ꯐꯥꯎꯗ꯭ꯔꯥ? ꯑꯩꯗꯤ ꯇꯨꯖꯨꯡꯕ ꯐꯥꯎꯋꯦ꯫ ꯑꯣꯟꯂꯤ 27 ꯂꯥꯈ ꯈꯛꯇꯪꯅꯦ ꯑꯩꯈꯣꯏ ꯄꯣꯄꯨꯂꯦꯁꯟ꯫ ꯁꯤꯒꯤ ꯈꯟꯕꯗ ꯌꯥꯝꯅ ꯋꯥꯕ, ꯌꯥꯝꯅ ꯀꯤꯖꯕ ꯃꯌꯥꯝꯁꯤꯒꯤ ꯈꯜꯂꯨꯕꯗ ꯅꯨꯡꯉꯥꯏꯇꯕ ꯐꯥꯎꯋꯦ ꯊꯃꯣꯏꯗ꯫ ꯈꯪꯗꯦ, ꯑꯩꯈꯣꯏ ꯃꯅꯤꯄꯨꯔ ꯀꯔꯤ ꯑꯣꯏꯗꯣꯏꯅꯣ꯫ ꯏꯟꯗꯤꯌꯥꯒꯤ ꯑꯣꯏꯅꯁꯨ ꯍꯧꯖꯤꯛ 600 ꯀꯦꯁ ꯀꯟꯐꯥꯔꯝ ꯑꯣꯏꯈ꯭ꯔꯦ, ꯄ꯭ꯂꯁ ꯑꯣꯏꯈ꯭ꯔꯦ ꯍꯧꯖꯤꯛ꯫ ꯑꯗꯨꯒ ꯑꯃꯨꯛ 20,000 ꯍꯦꯟꯕꯅ ꯍꯧꯖꯤꯛ ꯇꯦꯁꯇꯤꯡ ꯇꯧꯗꯨꯅ ꯂꯩꯔꯤꯕꯅꯤ꯫ ꯑꯗꯨꯒ 21ꯗꯒꯤ ꯂꯣꯛꯗꯥꯎꯟ ꯇꯧꯔꯤꯕ ꯁꯤꯒꯤ ꯃꯅꯨꯡꯁꯤꯗ ꯚꯥꯏꯔꯁꯁꯤꯅ ꯆꯪꯈ꯭ꯔꯒ ꯂꯩꯔꯤꯕ ꯃꯤꯑꯣꯏ ꯀꯌꯥꯅꯣ ꯃꯗꯨ ꯀꯟꯐꯥꯔꯝ ꯀꯔꯤꯝꯇ ꯈꯪꯗ꯭ꯔꯤꯕꯅꯤ, ꯇꯦꯁꯇꯤꯡ ꯇꯧꯗ꯭ꯔꯤꯕꯅꯤ꯫ ꯉꯁꯥꯏ ꯑꯩꯅ ꯍꯥꯏꯖꯟꯕ ꯅꯠꯇꯦ, ꯏꯟꯗꯤꯌꯥꯒꯤ ꯑꯣꯏꯅ ꯏꯁꯄꯤꯁꯦꯂꯤꯁ ꯗꯣꯛꯇꯔꯉꯩꯅ ꯐꯣꯡꯕ ꯆꯦꯐꯣꯡꯗꯒꯤ ꯍꯥꯏꯕꯅꯤ꯫ ꯀꯌꯥꯝ ꯍꯦꯟꯒꯠꯂꯛꯀꯗꯣꯏꯅꯣ, ꯍꯦꯟꯒꯠꯄꯒꯤ ꯁꯔꯨꯛ ꯑꯣꯏꯒꯅꯤ ꯍꯥꯏꯗꯅ꯫ ꯑꯗꯨ ꯃꯔꯝ ꯑꯗꯨꯅ ꯑꯩꯈꯣꯏꯅ ꯏꯟꯗꯤꯌꯥ ꯒꯚꯔꯟꯃꯦꯟꯠꯅ, ꯃꯅꯤꯄꯨꯔ ꯒꯚꯔꯟꯃꯦꯟꯠꯅ ꯂꯧꯈꯠꯂꯤꯕ ꯈꯣꯡꯊꯥꯡꯁꯤꯗ ꯑꯩꯈꯣꯏ ꯁꯧꯒꯠꯃꯤꯟꯅꯁꯤ, ꯃꯄꯥꯟ ꯊꯣꯛꯇꯅ ꯂꯩꯁꯤ꯫ ꯋꯥꯔꯜ ꯍꯦꯜꯊ ꯑꯣꯔꯒꯅꯥꯏꯖꯦꯁꯟꯅ ꯄꯤꯔꯤꯕ ꯑꯩꯈꯣꯏꯒꯤ ꯀꯣꯔꯣꯅꯥ ꯚꯥꯏꯔꯁꯇꯒꯤ ꯄ꯭ꯔꯤꯚꯦꯟꯁꯟ ꯇꯧꯅꯕꯒꯤꯗꯃꯛꯇ ꯄꯤꯔꯤꯕ ꯔꯨꯜꯁ, ꯔꯤꯒꯨꯂꯦꯁꯟ ꯃꯌꯥꯝꯁꯤꯡꯁꯦ ꯐꯣꯂꯣ ꯇꯧꯃꯤꯟꯅꯁꯤ꯫ ꯑꯗꯨꯒ ꯑꯩꯈꯣꯏ ꯃꯅꯤꯄꯨꯔꯒꯤ ꯑꯣꯏꯅ ꯐꯣꯔꯦꯟꯗꯒꯤ ꯍꯟꯗꯛ ꯊꯥ 3ꯁꯤꯒꯤ ꯃꯅꯨꯡꯗ ꯂꯥꯛꯈꯤꯕ ꯃꯤꯈꯩꯗꯣ ꯑꯩ ꯇꯦꯁꯇꯤꯡ ꯇꯧꯍꯟꯅꯤꯡꯉꯤ꯫ ꯑꯗꯨꯒ ꯁꯣꯁꯦꯜ ꯃꯦꯗꯤꯌꯥꯗ ꯉꯔꯥꯡꯀꯣ, ꯑꯩꯈꯣꯏꯒꯤ ꯂꯣꯛꯗꯥꯎꯟ ꯇꯧꯔꯤꯕ ꯃꯅꯨꯡꯁꯤꯗ, ꯑꯗꯨꯒ ꯑꯃꯨꯛ ꯀꯔꯐ꯭ꯌꯨ ꯆꯂꯥꯏꯔꯤꯕ ꯃꯅꯨꯡꯁꯤꯗ, ꯑꯩꯈꯣꯏꯒꯤ ꯏꯆꯤꯜ ꯏꯅꯥꯎ ꯈꯔ ꯁꯣꯔꯣꯛꯇ, ꯑꯗꯒꯤ ꯃꯥꯒꯤ ꯀꯣꯂꯤꯛꯁꯤꯡꯗ, ꯑꯍꯥꯡꯕ ꯂꯝꯍꯥꯡꯁꯤꯡꯗ ꯄꯥꯔꯇꯤ ꯇꯧꯔꯤꯕ, ꯖꯨꯋꯥꯔ ꯁꯥꯟꯅꯔꯤꯕ ꯃꯌꯥꯝ ꯐꯨꯗꯅ ꯄꯨꯂꯤꯁ ꯄꯥꯔꯁꯣꯅꯦꯜꯁꯤꯡꯅ ꯇꯥꯟꯈꯥꯏꯔꯤꯕꯁꯤꯡꯗꯣ, ꯃꯗꯨ ꯑꯐꯕ ꯈꯣꯡꯊꯥꯡꯅꯦꯅ ꯈꯜꯂꯤ꯫ ꯃꯗꯨꯗ ꯑꯦꯄ꯭ꯔꯤꯁꯤꯌꯦꯠ ꯇꯧꯃꯤꯟꯅꯁꯤ, ꯁꯞꯄꯣꯔꯠ ꯇꯧꯃꯤꯟꯅꯁꯤ꯫ ꯑꯗꯨꯒ ꯃꯅꯤꯄꯨꯔꯒꯤ ꯃꯤꯌꯥꯝꯗ ꯑꯩ ꯑꯄꯤꯜ ꯇꯧꯖꯅꯤꯡꯉꯤ, ꯃꯗꯨꯗꯤ ꯆꯤꯐ ꯃꯤꯅꯤꯁꯇꯔꯒꯤ ꯆꯤꯐ ꯃꯤꯅꯤꯁꯇꯔ ꯔꯤꯂꯤꯐ ꯐꯟꯗ ꯑꯩꯈꯣꯏ ꯑꯩꯈꯣꯏꯒꯤ ꯂꯩꯖ ꯂꯩꯖꯕ ꯑꯉꯝ ꯑꯉꯝꯕ ꯈꯔ ꯃꯇꯦꯡ ꯄꯥꯡꯉꯒ ꯃꯅꯤꯄꯨꯔꯒꯤ ꯑꯣꯏꯕ ꯍꯧꯖꯤꯛ ꯍꯧꯖꯤꯛ ꯈꯨꯗꯣꯡꯊꯤꯕ ꯇꯥꯔꯕꯗ ꯒꯚꯔꯟꯃꯦꯟꯠꯅ ꯂꯧꯈꯠꯂꯤꯕ ꯈꯣꯡꯊꯥꯡꯁꯤꯡꯁꯦ ꯒꯚꯔꯟꯃꯦꯟꯠꯗꯁꯨ ꯃꯇꯦꯡ ꯑꯣꯏꯅꯕꯒꯤꯗꯃꯛꯇ ꯑꯩꯈꯣꯏ ꯈꯤꯇꯪ ꯐꯟ ꯄꯤꯃꯤꯟꯅꯁꯦ꯫ ꯃꯁꯤ ꯍꯥꯏꯔꯒ ꯑꯩ ꯃꯌꯥꯝ ꯄꯨꯝꯅꯃꯛꯇꯒꯤ ꯕꯤꯗꯥꯏ ꯂꯧꯖꯒꯦ꯫ ꯑꯗꯨ ꯃꯅꯤꯄꯨꯔꯒꯤ ꯑꯣꯏꯅ ꯏꯁꯣꯔ ꯈꯣꯏꯔꯝꯃꯤꯟꯅꯁꯤ, ꯋꯥꯔꯜꯒꯤ ꯑꯣꯏꯅ ꯏꯁꯣꯔ ꯈꯣꯏꯔꯝꯃꯤꯟꯅꯁꯤ꯫ ꯀꯣꯔꯣꯅꯥ ꯚꯥꯏꯔꯁꯁꯦ ꯑꯊꯨꯕ ꯃꯇꯝꯗ ꯑꯩꯈꯣꯏ ꯍꯤꯗꯥꯛ ꯄꯨꯊꯣꯛꯄ ꯉꯝꯕ ꯑꯣꯏꯁꯅꯨ ꯍꯥꯏꯗꯅ꯫ Thank you all ꯃꯌꯥꯝꯕꯨ꯫ Thank you.